1 week capacity building national workshop on ITEP implementation on NAAC Binary Accreditation Framework, BAF ꯍꯥꯏꯕ ꯍꯤꯔꯝꯗ ꯆꯌꯣꯜ ꯑꯃ ꯆꯨꯞꯅ ꯂꯤꯂꯣꯡ ꯍꯥꯎꯔꯩꯕꯤ ꯀꯣꯂꯦꯖꯀꯤ ꯃꯜꯇꯤꯄꯔꯄꯣꯁ ꯍꯣꯜꯗ ꯆꯠꯊꯔꯛꯄ ꯋꯥꯔꯛꯁꯣꯞ ꯑꯃ ꯂꯣꯏꯁꯤꯟꯕꯒꯤ ꯊꯧꯔꯝ ꯆꯤꯡꯂꯦꯝꯅ ꯄꯥꯡꯊꯣꯛꯈ꯭ꯔꯦ꯫ ꯂꯤꯂꯣꯡ ꯍꯥꯎꯔꯩꯕꯤ ꯀꯣꯂꯦꯖꯅ ꯃꯄꯨꯡ ꯑꯣꯏꯕ ꯊꯧꯗꯥꯡ ꯂꯧꯗꯨꯅ Department of Teachers Education, Manipur University ꯑꯃꯗꯤ Directorate of University and Higher Education, Government of Manipurꯒꯤ ꯃꯤꯠꯌꯦꯡ ꯃꯈꯥꯗ ꯄꯥꯡꯊꯣꯛꯈꯤꯕ ꯋꯥꯔꯛꯁꯣꯞ ꯂꯣꯏꯁꯤꯟꯕꯒꯤ ꯊꯧꯔꯝ ꯑꯗꯨꯗ ꯃꯅꯤꯄꯨꯔ ꯂꯩꯉꯥꯛꯀꯤ Department of University and Higher Education, DUHEꯒꯤ joint director A ꯔꯃꯥꯁꯪꯀꯔ ꯁꯔꯃ ꯑꯃꯗꯤ ꯂꯤꯂꯣꯡ ꯍꯥꯎꯔꯩꯕꯤ ꯀꯣꯂꯦꯖꯀꯤ ꯄ꯭ꯔꯤꯟꯁꯤꯄꯥꯜ ꯄ꯭ꯔꯣꯐꯦꯁꯔ MD A ꯁꯇꯥꯔ ꯁꯥꯍ ꯌꯥꯎꯅ ꯃꯁꯛ ꯅꯥꯏꯕ ꯂꯨꯆꯤꯡꯕ ꯃꯤꯑꯣꯏ ꯀꯌꯥꯅ ꯄ꯭ꯔꯁꯤꯗꯤꯌꯝ ꯃꯦꯝꯕꯔ ꯑꯣꯏꯅ ꯁꯔꯨꯛ ꯌꯥꯈꯤ꯫ Building for Foundation for Future Ready Quality Institution ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯂꯤꯂꯣꯡ ꯍꯥꯎꯔꯩꯕꯤ ꯀꯣꯂꯦꯖꯀꯤ ꯄ꯭ꯔꯤꯟꯁꯤꯄꯥꯜ ꯄ꯭ꯔꯣꯐꯦꯁꯔ MD A ꯁꯇꯥꯔ ꯁꯥꯍꯅ ꯊꯝꯈꯤꯕ ꯋꯥꯐꯝ ꯈꯔ ꯇꯥꯃꯤꯟꯅꯁꯤ꯫ ꯉꯁꯤ ꯖꯅꯋꯥꯔꯤꯒꯤ ꯇꯥꯡ 17, 2026ꯀꯤ ꯅꯨꯃꯤꯠ ꯑꯁꯤꯗ ꯑꯩꯈꯣꯏ ꯂꯤꯂꯣꯡ ꯍꯥꯎꯔꯩꯕꯤ ꯀꯣꯂꯦꯖ ꯑꯃꯗꯤ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟ ꯑꯣꯐ ꯇꯤꯆꯔ ꯏꯗꯨꯀꯦꯁꯟꯅ ꯁꯤꯟꯗꯨꯅ ꯄꯥꯡꯊꯣꯛꯄ ꯅꯦꯁꯅꯦꯜ ꯂꯦꯚꯦꯜ ꯋꯥꯔꯛꯁꯣꯞ ꯑꯁꯤ ꯂꯣꯏꯁꯤꯟꯕ ꯅꯨꯃꯤꯠꯅꯤ꯫ ꯋꯥꯔꯛꯁꯣꯞꯀꯤ ꯇꯧꯕꯒꯤ ꯃꯔꯝꯗꯤ, ꯍꯥꯏꯕꯗꯤ ꯑꯩꯈꯣꯏꯒꯤ ꯃꯅꯤꯄꯨꯔꯗ ꯀꯣꯂꯦꯖꯁꯤꯡꯁꯤꯗ ꯑꯥꯏꯇꯦꯞ ꯍꯥꯡꯗꯣꯔꯛꯀꯗꯕ ꯂꯩꯕꯅ, ꯑꯥꯏꯇꯦꯞꯀꯤ ꯃꯔꯝꯗ ꯑꯃꯗꯤ ꯅꯥꯛꯀꯤ ꯕꯥꯏꯅꯔꯤ ꯑꯦꯀ꯭ꯔꯤꯗꯤꯇꯦꯁꯟ ꯐ꯭ꯔꯦꯝꯋꯥꯔꯛꯀꯤ ꯃꯔꯝꯗ ꯑꯦꯋꯥꯔꯅꯦꯁ ꯄꯤꯅꯕꯒꯤꯗꯃꯛꯇ ꯇꯧꯕꯅꯤ꯫ ꯇꯣꯉꯥꯟ ꯇꯣꯉꯥꯟꯕ ꯀꯣꯂꯦꯖꯁꯤꯡꯗꯒꯤ ꯄꯥꯔꯇꯤꯁꯤꯄꯦꯟ 131ꯅ ꯁꯔꯨꯛ ꯌꯥꯗꯨꯅ ꯇꯣꯉꯥꯟ ꯇꯣꯉꯥꯟꯕ ꯔꯤꯁꯣꯔꯁ ꯄꯥꯔꯁꯟ 10ꯅ ꯇꯣꯉꯥꯟ ꯇꯣꯉꯥꯟꯕ ꯇꯣꯄꯤꯛꯇ, ꯍꯥꯏꯗꯤ ꯇꯨ ꯔꯤꯐꯣꯔꯝ ꯑꯅꯤꯁꯤꯗ ꯐꯖ ꯐꯖꯕ ꯁꯖꯦꯁꯟ ꯑꯃꯗꯤ ꯑꯦꯗꯚꯥꯏꯁ ꯀꯌꯥ ꯄꯤꯕꯤꯔꯝꯃꯤ, ꯑꯃꯗꯤ ꯑꯩꯈꯣꯏꯒꯤ ꯄꯥꯔꯇꯤꯁꯤꯄꯦꯟꯁꯤꯡꯅ ꯀꯥꯟꯅ ꯀꯥꯟꯅꯕ ꯀꯌꯥ ꯃꯔꯨꯝ ꯔꯤꯁꯣꯔꯁ ꯄꯥꯔꯁꯟꯁꯤꯡꯗꯒꯤ ꯂꯧꯍꯧꯗꯨꯅ ꯉꯁꯤꯒꯤ, ꯍꯥꯏꯗꯤ ꯍꯞꯇꯥ ꯑꯃ, ꯅꯨꯃꯤꯠ ꯋꯤꯛ ꯑꯃꯒꯤ ꯅꯦꯁꯅꯦꯜ ꯋꯥꯔꯛꯁꯣꯞꯁꯤ ꯌꯥꯝꯅ ꯁꯛꯁꯦꯁ ꯑꯣꯏꯈꯤ ꯍꯥꯏꯅ ꯂꯧꯕ ꯌꯥꯏ꯫ ꯃꯁꯤꯅ ꯃꯅꯤꯄꯨꯔꯒꯤ ꯑꯣꯏꯅ ꯑꯥꯏꯇꯦꯞ ꯍꯥꯡꯗꯣꯔꯛꯄꯗ ꯂꯤꯂꯣꯡ ꯀꯣꯂꯦꯖꯗ ꯑꯍꯥꯟꯕ ꯍꯥꯡꯗꯣꯛꯀꯗꯧꯔꯤꯕꯁꯤꯗꯁꯨ ꯑꯩꯈꯣꯏꯒꯤ ꯂꯤꯂꯣꯡ ꯍꯥꯎꯔꯩꯕꯤ ꯀꯣꯂꯦꯖꯗꯁꯨ ꯌꯥꯝꯅ ꯀꯥꯟꯅꯕ ꯄꯤ꯫ ꯂꯣꯏꯅꯅ ꯀꯣꯟꯅ, ꯍꯥꯏꯗꯤ ꯇꯨꯡ ꯇꯥꯕꯗ ꯍꯥꯡꯗꯣꯔꯛꯀꯦꯅ ꯈꯜꯂꯤꯕ ꯀꯣꯂꯦꯖꯁꯤꯡꯗꯁꯨ ꯌꯥꯝꯅ ꯀꯥꯟꯅꯕ ꯄꯤꯔꯒꯅꯤ꯫ ꯑꯗꯨꯅ ꯑꯩꯒꯤ ꯃꯣꯠꯇ, ꯍꯥꯏꯗꯤ on behalf of the Lilong Haoreibi College and the Department of Teacher Education, Manipur ꯌꯨꯅꯤꯚꯔꯁꯤꯇꯤꯒꯤ ꯕꯤꯍꯥꯞꯇ ꯍꯟꯗꯛ ꯇꯧꯈꯤꯕ ꯋꯥꯛꯁꯣꯞ ꯑꯁꯤ ꯌꯥꯝꯅ ꯁꯛꯁꯦꯁ ꯑꯣꯏꯕ ꯋꯥꯛꯁꯣꯞ ꯑꯃꯅꯤ ꯍꯥꯏꯅ ꯂꯧꯖꯩ꯫ ꯂꯤꯂꯣꯡ ꯍꯥꯎꯔꯩꯕꯤ ꯀꯣꯂꯦꯖꯁꯤꯃ, ꯀꯣꯂꯦꯖꯁꯤꯃ꯫ ꯀꯠꯊꯣꯛꯄ ꯄꯥꯡꯒꯜ, ꯊꯧꯅꯥꯒꯤ ꯊꯧꯒꯜ꯫ Thank you, dear participants. ꯃꯤꯌꯥꯝꯗ ꯈꯪꯍꯟꯖꯕ ꯑꯃ, ꯏꯄꯦꯛ ꯇꯤꯚꯤ ꯅ꯭ꯌꯨꯁ ꯆꯦꯅꯦꯜ ꯑꯁꯤꯗ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯑꯦꯗꯚꯔꯇꯤꯁ ꯇꯧꯕꯤꯅꯤꯡꯕ ꯃꯤꯑꯣꯏꯁꯤꯡꯒꯤ ꯑꯣꯏꯅ ꯌꯥꯝꯅ ꯆꯥꯎꯅ ꯑꯣꯐꯔ ꯄꯤꯖꯔꯤ꯫ ꯑꯀꯛꯅꯕ ꯅꯨꯃꯤꯠ ꯈꯔꯅꯤꯒꯤ ꯑꯣꯏꯕ ꯑꯣꯐꯔꯅꯤ, ꯃꯔꯝ ꯑꯗꯨꯅ ꯑꯦꯗꯚꯔꯇꯤꯁ ꯇꯧꯕꯤꯅꯤꯡꯕ ꯃꯤꯑꯣꯏꯁꯤꯡꯅ ꯑꯣꯐꯔ ꯑꯁꯤꯒꯤ ꯈꯨꯗꯣꯡꯆꯥꯕ ꯂꯧꯕꯤꯌꯨ꯫ ꯍꯤꯔꯝ ꯑꯁꯤꯒꯤ ꯃꯇꯥꯡꯗ ꯑꯄꯥꯝꯕ ꯃꯤꯑꯣꯏꯁꯤꯡꯅ ꯃꯣꯕꯥꯏꯜ ꯅꯝꯕꯔ 9366127201ꯗ ꯀꯣꯜ ꯇꯧꯕꯤꯔꯛꯂꯒ ꯈꯨꯗꯣꯡꯆꯥꯕ ꯑꯁꯤ ꯂꯧꯕꯤꯌꯨ ꯍꯥꯏꯅ ꯏꯄꯦꯛ ꯇꯤꯚꯤ ꯅ꯭ꯌꯨꯁꯀꯤ ꯃꯥꯏꯀꯩꯗꯒꯤ ꯃꯤꯌꯥꯝꯗ ꯑꯄꯤꯜ ꯇꯧꯖꯔꯤ꯫